Hi guys, after a long time, welcome back to my channel. So, ꯑꯩꯒꯤ ꯚꯤꯗꯤꯑꯣꯁꯦ ꯀꯩ ꯑꯣꯏꯗꯣꯏꯅꯣ ꯍꯥꯏꯕꯗ, ꯑꯩꯒꯤ ꯂꯨꯍꯣꯡꯕꯒꯤ ꯄ꯭ꯔꯤꯄꯦꯔꯦꯁꯟ ꯃꯆꯥ ꯃꯆꯥꯅꯦꯕ꯫ ꯑꯗꯣ ꯂꯣꯏꯅꯗꯤ ꯑꯩ ꯂꯧꯕ ꯉꯝꯗꯦ, ꯀꯩꯒꯤꯅꯣ ꯍꯥꯏꯗꯤ ꯑꯩ ꯊꯕꯛꯇꯣ ꯌꯥꯝꯕꯅꯤꯅ, ꯀꯣꯛꯁꯨ ꯁꯥꯕꯅꯤꯅ ꯂꯣꯏꯅꯗꯤ ꯅꯝꯕꯗꯤ ꯅꯪꯍꯧꯗ꯭ꯔꯦ꯫ ꯑꯗꯣ ꯈꯔ ꯅꯝꯍꯧꯕꯁꯤꯡꯗꯨꯗꯅꯤ꯫ ꯑꯗꯣ ꯃꯣꯃꯦꯟꯗꯤ ꯌꯥꯝꯃꯦ, ꯕꯠ ꯀꯦꯞꯆꯔ ꯇꯧꯕ ꯉꯝꯍꯧꯗ꯭ꯔꯦ꯫ ꯇꯧꯁꯤ ꯌꯦꯡꯉꯨꯅꯦ, ꯇꯧꯁꯤ ꯌꯦꯡꯉꯨꯅꯦ꯫ ꯗꯟ ꯗꯟ꯫ ꯑꯁꯤꯒꯤ ꯅꯥꯆꯣꯝꯁꯦ ꯃꯨꯒꯥ ꯅꯥꯆꯣꯝ ꯍꯥꯏꯅ ꯏꯟꯁꯇꯥꯒ꯭ꯔꯥꯝꯗ ꯂꯩꯕꯅꯤ꯫ ꯑꯗꯨꯗꯒꯤ ꯂꯧꯔꯤꯅꯤ, ꯃꯅꯤꯄꯨꯔꯗꯒꯤꯅꯦꯕ꯫ ꯃꯣꯏ ꯂꯥꯟ ꯃꯔꯛꯇ ꯗꯤꯂꯤꯚꯔ ꯇꯧꯕꯤꯔꯦ ꯑꯩꯒꯤ ꯂꯩꯐꯝ ꯑꯃꯗ꯫ ꯚꯤꯗꯤꯑꯣꯁꯦ ꯖꯨꯝꯅ ꯂꯣꯏ ꯀꯥꯞꯅ ꯂꯩꯔꯝꯃꯦ, ꯐꯩꯅ ꯀꯥꯞꯀꯗꯕꯗꯣ꯫ ꯑꯗꯨꯝ ꯃꯌꯥꯝ ꯋꯥꯔꯁꯨ ꯋꯥꯅ ꯑꯗꯨꯝ ꯌꯦꯡꯕꯤꯌꯨ꯫ ꯑꯗꯨꯒ ꯕꯥꯔꯇꯣꯟꯁꯦ ꯂꯨꯍꯣꯡꯒꯗꯕ ꯑꯩꯅ ꯂꯣꯏꯅ ꯏꯌꯦꯕ ꯄꯥꯈꯪ ꯂꯩꯁꯥꯕꯤꯒꯤꯁꯦ꯫ ꯀꯩꯒꯤꯅꯣ ꯍꯥꯏꯔꯗꯤ ꯃꯤꯗꯣ ꯂꯩꯇꯕꯅꯤꯅ ꯑꯩꯈꯣꯏ ꯇꯥꯆꯧꯗꯣ ꯂꯨꯍꯣꯡꯕꯒꯤ 4 ꯗꯦꯖ, 3 ꯗꯦꯖ ꯑꯗꯨꯃꯥꯏꯅ ꯋꯥꯠꯂꯤꯉꯩꯗ ꯂꯥꯛꯏꯅꯦꯕ, ꯁꯨꯇꯤ ꯐꯪꯗꯕꯒꯤ꯫ ꯑꯗꯨꯅ ꯑꯈꯪꯕ ꯑꯃꯅ ꯏꯗ꯭ꯔꯒꯗꯤ, ꯑꯩꯅ ꯏꯗ꯭ꯔꯒꯗꯤ ꯃꯤꯗꯣ ꯂꯣꯏ ꯆꯤꯊꯗꯣꯏꯕ꯫ ꯑꯗꯨꯅ ꯃꯥꯒꯤ ꯃꯃꯥꯟꯅꯕ, ꯈꯨꯜꯒꯤ ꯏꯃꯥꯟꯅꯕꯤ, ꯈꯨꯜꯒꯤ ꯂꯩꯁꯥꯕꯤꯁꯤꯡ, ꯑꯩꯒꯤ ꯏꯃꯥꯟꯅꯕꯤ, ꯑꯩꯒꯤ ꯀꯂꯤꯛꯁ, ꯑꯗꯨꯁꯤꯡꯗꯣ ꯑꯩꯈꯣꯏ ꯋꯥꯆꯞꯇ ꯂꯣꯏꯅ ꯒ꯭ꯔꯨꯞꯇ ꯊꯥꯗꯣꯛ ꯊꯥꯖꯤꯟ ꯇꯧꯅꯔꯦꯕ꯫ ꯑꯩ ꯑꯩꯒꯤ ꯃꯩ, ꯃꯥ ꯃꯥꯒꯤ, ꯑꯩꯒꯤ ꯀꯖꯤꯟꯁꯤꯡꯒꯤ, ꯐꯦꯃꯤꯂꯤꯒꯤ, ꯕ꯭ꯔꯗꯔꯒꯤ, ꯑꯗꯨꯗꯨꯒꯤꯁꯤꯡꯗꯣ, ꯑꯗꯨꯒ ꯑꯩꯅ ꯂꯧꯊꯣꯛꯑꯒ ꯂꯣꯏ ꯏꯅꯦꯕ꯫ ꯑꯁꯤꯕꯨ ꯆꯤꯊꯔꯤꯅꯦ꯫ ꯂꯨꯍꯣꯡꯉꯝꯗꯥꯏꯗ ꯆꯥꯛꯀꯧꯕ ꯆꯠꯂꯒ ꯍꯧꯗꯣꯡ ꯌꯦꯡ ꯂꯩꯔꯦ꯫ ꯑꯩꯈꯣꯏ ꯍꯧꯗꯣꯡ ꯎꯔꯒ, ꯍꯨꯏ ꯍꯧꯗꯣꯡ ꯎꯔꯒ ꯉꯥꯎꯖꯕꯤꯁꯦ ꯑꯃꯒ꯫ ꯁꯦ, ꯃꯈꯥ ꯀꯨꯝꯃꯨꯁꯦ꯫ ꯑꯩꯅ ꯆꯠꯂꯤꯉꯩ ꯃꯥꯁꯨ ꯆꯠꯂꯕꯅꯤ ꯍꯟꯗꯛꯇꯤ ꯆꯥꯛꯀꯧꯕꯁꯦ꯫ ꯑꯦ, ꯃꯥ ꯏꯁꯤꯡ ꯁꯤꯡꯕꯅꯤ꯫ ꯃꯄꯤꯁꯨ ꯐꯖꯩꯗ, ꯃꯆꯥ ꯐꯖꯅꯤ꯫ ꯀꯩꯅꯣꯅꯦ, ꯑꯍꯤꯡꯒꯁꯦ ꯆꯥꯛ ꯂꯥꯝꯃꯦꯕ ꯊꯕꯛꯁꯦ꯫ ꯃꯇꯝ ꯋꯥꯠꯂꯤꯕ ꯑꯩꯈꯣꯏ꯫ ꯊꯦꯡꯅꯒ ꯂꯧꯈꯠꯄ ꯅꯠꯇꯦ, ꯊꯦꯡꯅ ꯂꯧꯈꯠꯄ ꯌꯥꯝ ꯂꯥꯏꯕꯅꯦ꯫ ꯅꯨꯃꯤꯠ 5ꯅꯤ꯫ ꯍꯠ, ꯀꯞꯇꯦꯠ ꯄꯤ꯫ ꯀꯔꯤ ꯍꯤꯟꯖꯥꯡ ꯆꯥꯔꯦ? ꯑꯩꯈꯣꯏ ꯃꯥꯒ ꯑꯩꯒ ꯃꯥꯟꯅꯅ ꯃꯥꯅ ꯆꯥꯔꯦ꯫ ꯑꯩ ꯈꯔ ꯉꯧꯕ ꯃꯥꯜꯂꯦ꯫ ꯅꯪꯅ, ꯍꯥ? ꯑꯩꯈꯣꯏ ꯕꯦꯝꯒ ꯆꯨꯝꯃꯤꯅꯦ, ꯑꯩꯈꯣꯏ ꯕꯦꯝ ꯃꯨꯕꯅꯤꯅ ꯃꯨꯏꯅꯦ ꯃꯁꯤ꯫ ꯀꯔꯤ? ꯍꯦꯟꯖꯜꯂꯛꯀꯅꯨ꯫ ꯑꯩꯈꯣꯏ ꯃꯕꯦꯝꯅ ꯄꯤꯛꯏꯉꯩꯗ ꯁꯨꯃꯥꯏꯅ ꯇꯧꯏ꯫ ꯃꯨꯕ ꯀꯥꯟꯗ ꯃꯁꯝ ꯃꯅꯥꯒ ꯂꯣꯏ ꯃꯥꯜꯂꯦ꯫ ꯁꯤꯅ ꯑꯩꯒꯤ ꯂꯨꯍꯣꯡꯕꯗ ꯀꯆꯂꯤ ꯄꯨꯊꯣꯛꯄ ꯑꯉꯥꯡꯗꯨꯅꯦꯕ꯫ ꯃꯍꯥꯛꯁꯦ ꯀꯆꯂꯤ ꯄꯨꯊꯣꯛꯄꯒꯤ ꯑꯦꯛꯇꯤꯡ ꯇꯧ ꯍꯥꯏꯔ ꯑꯗꯨꯝ ꯏꯀꯥꯏꯗꯦꯕ, ꯑꯗꯨꯝ ꯇꯧꯋꯦ, ꯖꯒꯣꯏ ꯁꯥꯎ ꯍꯥꯏꯔ ꯑꯗꯨꯝ ꯁꯥꯏꯌꯦꯕ꯫ ꯅꯨꯡꯁꯤꯕꯅꯤ ꯌꯥꯝꯅ ꯃꯥꯏ ꯃꯑꯣꯡꯁꯦ, ꯃꯁꯛꯁꯨ ꯌꯥꯝ ꯅꯨꯡꯁꯤꯕꯅꯦ꯫ ꯊꯦꯡꯒꯦ ꯍꯣꯏ, ꯊꯦꯡꯉꯣꯍꯦ꯫ ꯁꯦ, ꯁꯨꯃꯥꯡꯕꯨ ꯂꯥꯛꯀꯗꯕꯅꯤ꯫ ꯁꯣꯝꯗ ꯆꯪꯉꯣ꯫ ꯌꯥꯔꯦ꯫ ꯑꯁꯤꯒꯤ ꯅꯦꯜ ꯑꯦꯛꯁꯇꯦꯟꯁꯟꯁꯦ ꯐꯨꯂꯥꯇꯣꯔꯗ ꯂꯩꯔꯕꯅꯤ ꯍꯧꯖꯤꯛ꯫ ꯐꯨꯂꯥꯇꯣꯔꯒꯤ ꯃꯊꯛꯂꯣꯝꯗ, ꯃꯥꯔꯀ꯭ꯂꯤꯟ ꯂꯣꯝꯗ ꯀꯥꯈꯠꯂꯒ, ꯑꯗꯣ ꯃꯥꯒꯤ ꯏꯟꯁꯇꯥꯒ꯭ꯔꯥꯝ ꯄꯦꯖ ꯂꯩꯕꯅꯤ, ꯅꯦꯜ ꯑꯥꯔꯠ ꯑꯦꯟ ꯀ꯭ꯂꯥꯁꯤ ꯍꯥꯏꯅ꯫ ꯆꯨꯝꯕ꯭ꯔꯥ ꯂꯥꯟꯕ꯭ꯔꯥ ꯈꯪꯗꯦ, ꯑꯗꯨ ꯑꯣꯏꯔꯒꯁꯨ ꯑꯗꯨꯃꯥꯏꯅꯅꯤ ꯁꯝꯊꯤꯡ ꯏꯟꯁꯇꯥꯒ꯭ꯔꯥꯝꯗ ꯂꯩꯕꯅꯤ꯫ ꯌꯥꯝ ꯐꯕꯅꯤ ꯅꯨꯄꯤꯁꯦ꯫ ꯇ꯭ꯔꯥꯏꯕꯦꯜ ꯏꯟꯖꯨꯔꯤꯒꯤ ꯑꯣꯏꯔ ꯃꯥꯜꯂꯦ꯫ ꯑꯗꯨꯃꯥꯏꯅ ꯍꯥꯏꯔꯞ ꯍꯥꯏꯗꯣ ꯑꯩ ꯈꯣꯡꯁꯤꯁꯨ ꯌꯥꯝ ꯊꯤꯔꯕꯅꯤ꯫ ꯂꯨꯍꯣꯡꯕꯒꯤ ꯆꯦꯟꯊꯣꯛꯀ ꯆꯦꯟꯁꯤꯟꯒ ꯆꯦꯟꯊꯣꯛꯀ ꯆꯦꯟꯁꯤꯟꯒꯗ꯫ ꯁꯤ ꯑꯅꯧꯕꯅꯦꯕ ꯃꯣꯏꯒꯤ ꯀꯩꯅꯣꯁꯦ, ꯅꯦꯜ ꯑꯥꯔꯠꯁꯦ꯫ ꯑꯗꯨꯒ ꯃꯣꯏꯁꯦ ꯐꯦꯁꯤꯂꯤꯇꯤ ꯂꯩꯔꯤꯁꯦ ꯅꯦꯜ ꯑꯦꯛꯁꯇꯦꯟꯁꯟꯅꯦ, ꯃꯦꯅꯤꯀ꯭ꯌꯣꯔ ꯄꯦꯗꯤꯀ꯭ꯌꯣꯔꯅꯦ, ꯁ꯭ꯇꯣꯟ, ꯅꯦꯜꯗ ꯁ꯭ꯇꯣꯟ ꯍꯥꯞꯄ, ꯑꯗꯨꯗꯤ ꯅꯦꯜ ꯑꯥꯔꯠꯀꯤ ꯃꯅꯨꯡꯗ ꯂꯩꯈ꯭ꯔꯦꯀꯣ꯫ ꯑꯗꯨꯒ ꯑꯍꯦꯟꯕ ꯌꯥꯎꯔꯤꯁꯦ ꯐꯦꯁꯤꯌꯦꯜ ꯌꯥꯎꯏ꯫ ꯑꯗꯨꯒ ꯃꯣꯏ ꯍꯥꯏꯕ ꯑꯅꯧꯕꯗ ꯃꯣꯏ ꯍꯥꯄꯛꯇꯣꯏꯁꯦ ꯍꯥꯏꯗ꯭ꯔꯥ ꯐꯦꯁꯤꯌꯦꯜꯁꯨ ꯍꯥꯞꯄꯅꯤ ꯍꯥꯏꯅ ꯍꯥꯏꯌꯦꯕ꯫ ꯃꯌꯥꯝ ꯑꯁꯦ ꯅꯦꯜ ꯑꯦꯛꯁꯇꯦꯟꯁꯟꯁꯦ ꯇꯧꯅꯤꯡꯕ ꯂꯩꯔꯗꯤ ꯚꯤꯗꯤꯑꯣ ꯅꯝꯃꯒ ꯂꯥꯛꯑꯣ꯫